ꯋꯥꯔꯤ ꯑꯁꯤꯕꯨ ꯇꯥꯕꯤꯔꯤꯕ ꯂꯤꯁꯅꯔ ꯄꯨꯝꯅꯃꯛꯄꯨ ꯃꯃꯤ ꯄꯔꯦꯡꯒꯤ ꯃꯥꯏꯀꯩꯗꯒꯤ ꯇꯔꯥꯝꯅ ꯑꯣꯛꯆꯔꯤ꯫ ꯉꯁꯤ ꯑꯩꯅ ꯃꯌꯥꯝꯒꯤꯗꯃꯛ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡ ꯑꯩꯒꯤ ꯅꯨꯡꯁꯤꯕꯤ ꯍꯥꯏꯅ ꯃꯤꯡꯊꯣꯜꯂꯤ꯫ ꯍꯧꯖꯤꯛ ꯋꯥꯔꯤ ꯑꯁꯤꯒꯤ ꯑꯍꯥꯟꯕ ꯏꯄꯤꯁꯣꯗ ꯇꯥꯃꯤꯟꯅꯔꯁꯤ꯫ ꯊꯣꯏꯕ ꯃꯥꯒꯤ ꯀꯥꯗ ꯇꯨꯝꯗꯨꯅ ꯂꯩꯔꯝꯃꯤ꯫ ꯊꯣꯏꯕꯒꯤ ꯃꯪꯗ ꯁꯅꯥꯊꯣꯏꯕꯨ ꯎꯔꯝꯃꯤ꯫ ꯁꯅꯥꯊꯣꯏ ꯌꯥꯝꯅ ꯏꯪ ꯂꯦꯝꯅ ꯐꯖꯕꯤ ꯅꯨꯄꯤ ꯑꯃꯅꯤ꯫ ꯊꯣꯏꯕꯅ ꯁꯅꯥꯊꯣꯏꯕꯨ ꯂꯧꯕ ꯂꯥꯛꯂꯝꯃꯤ꯫ "ꯑꯣ ꯁꯅꯥꯊꯣꯏ, ꯁꯅꯥꯊꯣꯏ" ꯀꯧꯗꯨꯅ ꯏꯃꯨꯡꯗ ꯆꯪꯂꯛꯏ꯫ "ꯁꯅꯥꯊꯣꯏ, ꯗꯥ ꯊꯣꯏꯕ ꯀꯩ ꯂꯩꯔꯒꯦ ꯅꯨꯡꯗꯥꯡꯁꯤ ꯂꯥꯛꯏꯁꯤꯕꯣ?" ꯊꯣꯏꯕꯅ ꯍꯥꯏꯔꯛꯏ꯫ "ꯁꯅꯥꯊꯣꯏ, ꯑꯩ ꯅꯪꯕꯨ ꯂꯧꯕ ꯂꯥꯛꯂꯕꯅꯤ꯫ ꯆꯠꯂꯁꯤ ꯑꯩꯈꯣꯏ ꯑꯅꯤꯒꯤ ꯄꯟꯊꯨꯡꯒꯤ ꯂꯝꯕꯤꯗꯨꯗ." "ꯁꯅꯥꯊꯣꯏ, ꯗꯥ ꯊꯣꯏꯕ ꯅꯪꯕꯨ ꯀꯔꯤ ꯇꯧꯔꯒꯦ?" ꯊꯣꯏꯕꯅ ꯈꯨꯝꯂꯛꯏ꯫ "ꯅꯈꯣꯏꯒꯤ ꯏꯃꯥ ꯄꯥꯕꯨꯡꯅꯅꯦ ꯑꯇꯣꯞꯄ ꯅꯨꯄꯥ ꯑꯃꯗ ꯅꯪꯕꯨ ꯊꯥꯖꯔꯦ ꯍꯥꯏꯌꯦ꯫ ꯑꯗꯨꯒꯤꯅꯤ ꯑꯩꯅ ꯅꯪꯕꯨ ꯂꯧꯕ ꯂꯥꯛꯏꯁꯦ." ꯃꯄꯥꯟꯗꯒꯤ ꯊꯣꯡꯗ ꯀꯣꯛ ꯀꯣꯛ ꯊꯤꯜꯂꯛꯏ꯫ ꯊꯣꯏꯕ ꯇꯨꯝꯂꯝꯕꯗꯨ ꯃꯤꯀꯞ ꯊꯣꯛꯂꯛꯏ꯫ "ꯊꯣꯏꯕ, ꯀꯅꯥꯅꯣ? ꯑꯩ ꯂꯩꯌꯦ, ꯆꯪꯂꯣ ꯆꯪꯂꯣ" ꯋꯥꯈꯜꯗ ꯈꯜꯂꯤ꯫ ꯍꯧꯖꯤꯛꯀꯤ ꯃꯪꯗꯨꯕꯨ ꯍꯥꯟꯅ ꯑꯃꯨꯛꯁꯨ ꯃꯪꯈ꯭ꯔꯕꯗꯧꯅ ꯇꯧꯔꯦ꯫ ꯀꯅꯥꯕꯨ ꯑꯣꯏꯔꯤꯒꯕ? ꯑꯩꯅ ꯃꯪꯗ ꯇꯣꯏꯅ ꯎꯔꯤꯕ ꯅꯨꯄꯤꯁꯤꯕꯨ? ꯀꯨꯃꯥꯔ, ꯊꯣꯏꯕꯒꯤ ꯒꯥꯔꯤ ꯗ꯭ꯔꯥꯏꯚꯔꯅꯤ꯫ "ꯁꯥꯔ, ꯑꯩꯅꯦ." ꯃꯄꯥꯟꯗ ꯏꯆꯦ ꯊꯥꯗꯣꯏꯅ ꯁꯥꯔꯕꯨ ꯉꯥꯏꯗꯨꯅ ꯂꯩꯔꯦ꯫ ꯊꯣꯏꯕ, "ꯊꯣꯛꯂꯛꯑꯒꯦ ꯊꯣꯛꯂꯛꯑꯒꯦ." ꯁꯅꯥꯊꯣꯏ ꯂꯩꯒꯤ ꯗꯨꯀꯥꯟꯗ ꯌꯥꯎꯕ ꯂꯩ ꯌꯣꯟꯕꯤ ꯅꯨꯄꯤꯅꯤ꯫ ꯒꯥꯔꯤ ꯃꯆꯥ ꯑꯃ ꯇꯣꯡꯗꯨꯅ ꯗꯨꯀꯥꯟꯗ ꯂꯥꯛꯏ꯫ ꯒꯥꯔꯤ ꯊꯧꯔꯤꯉꯩꯗ ꯐꯣꯟ ꯂꯥꯛꯏ꯫ "ꯏꯆꯦ ꯁꯨꯅꯤꯇꯤꯅꯤꯅꯦ." "ꯍꯜꯂꯣ ꯏꯆꯦ, ꯀꯔꯤ ꯍꯥꯏꯒꯦ?" "ꯁꯨꯅꯤꯇꯤ, ꯗꯨꯀꯥꯟꯒꯤ ꯃꯄꯨꯅꯤ꯫ ꯅꯪꯅ ꯂꯥꯛꯄꯗꯅꯦ ꯂꯝꯕꯤꯗꯒꯤ ꯂꯩ ꯑꯃꯇ ꯂꯧꯈꯠꯂꯛꯑꯣ꯫ ꯅꯍꯥꯟ ꯑꯩꯈꯣꯏ ꯑꯅꯤꯅ ꯆꯠꯂꯨꯕ ꯖꯒꯥꯗꯨꯒꯤ ꯒꯦꯠ ꯅꯝꯕꯔ 104ꯗꯣ ꯑꯗꯨꯒꯤ ꯃꯃꯥꯡꯗ ꯅꯨꯄꯥ ꯑꯃꯅ ꯉꯥꯏꯗꯨꯅ ꯂꯩꯔꯦ ꯍꯥꯏꯕꯅꯤ꯫ ꯈꯔ ꯊꯨꯅ ꯂꯥꯛꯅꯕ ꯇꯧꯔꯣ." ꯀꯣꯛꯀꯁꯦ ꯉꯥꯎꯔꯦꯗ꯫ ꯉꯁꯤꯒꯤ ꯄ꯭ꯔꯣꯒ꯭ꯔꯥꯝꯒꯤ ꯗꯦꯀꯣꯔꯦꯁꯟ ꯇꯧꯒꯗꯕꯁꯨ ꯈꯔ ꯋꯥꯠꯂꯤꯕꯅꯤ꯫ ꯁꯅꯥꯊꯣꯏ, "ꯍꯣꯏ ꯏꯆꯦ, ꯑꯩ ꯂꯝꯕꯤꯗ ꯂꯩꯔꯦ, ꯑꯩ ꯊꯨꯅ ꯂꯥꯛꯅꯕ ꯇꯧꯔꯒꯦ." ꯁꯣꯝꯗ ꯑꯃꯨꯛ ꯊꯣꯏꯕ ꯀꯣꯠ ꯁꯨꯠ ꯇꯥꯏ ꯇꯧꯗꯨꯅ ꯊꯣꯛꯂꯛꯏ꯫ ꯀꯨꯃꯥꯔ ꯁꯣꯐꯥꯗ ꯐꯝꯗꯨꯅ ꯃꯣꯕꯥꯏꯜ ꯐꯣꯟ ꯌꯦꯡꯗꯨꯅ ꯂꯩꯔꯝꯃꯤ꯫ ꯊꯥꯗꯣꯏ ꯁꯣꯐꯥꯗ ꯐꯝꯗꯨꯅ ꯊꯣꯏꯕ ꯊꯣꯛꯂꯛꯄ ꯉꯥꯏꯗꯨꯅ ꯂꯩꯔꯝꯃꯤ꯫ ꯊꯣꯏꯕ, "ꯒꯨꯗ ꯃꯣꯔꯅꯤꯡ ꯊꯥꯗꯣꯏ." ꯊꯥꯗꯣꯏ, "ꯃꯣꯔꯅꯤꯡꯗ." "ꯉꯁꯤꯒꯤ ꯄ꯭ꯔꯣꯒ꯭ꯔꯥꯝꯁꯦ ꯄꯨꯡ ꯀꯌꯥꯗꯅꯣ?" ꯊꯣꯏꯕ, "ꯄꯨꯡꯕꯨꯗꯤ ꯇꯥꯕꯨ ꯇꯥꯔꯕꯅꯤ, ꯆꯠꯅꯕ ꯇꯧꯔꯁꯤ." ꯊꯥꯗꯣꯏ ꯃꯥꯅ ꯄꯨꯔꯛꯄ ꯂꯩ ꯌꯥꯎꯕ ꯄꯣꯂꯥꯡꯗꯨ ꯄꯤꯔꯒ, "ꯀꯣꯡꯒ꯭ꯔꯦꯆꯨꯂꯦꯁꯟ ꯗꯥ ꯊꯣꯏꯕ" ꯍꯥꯏꯔꯒ ꯂꯩꯗꯨ ꯊꯣꯏꯕꯗ ꯄꯤ꯫ ꯊꯣꯏꯕ, "ꯊꯦꯡꯛ ꯌꯨ, ꯄꯤꯔꯛꯇ꯭ꯔꯁꯨ ꯌꯥꯔꯁꯤꯕꯨ" ꯍꯥꯏꯔꯒ ꯂꯩꯗꯨ ꯂꯧꯏ꯫ ꯀꯨꯃꯥꯔꯗ ꯌꯦꯡꯂꯒ, "ꯀꯨꯃꯥꯔ, ꯒꯥꯔꯤ ꯊꯧꯗꯣꯔꯛꯑꯣ, ꯆꯠꯅꯕ ꯇꯧꯁꯤ, ꯊꯦꯡꯂꯦ." ꯂꯩꯗꯨ ꯄꯥꯏꯔꯒ ꯃꯄꯥꯟꯗ ꯊꯣꯛꯈꯤ꯫ ꯀꯨꯃꯥꯔ, "ꯍꯣꯏ ꯁꯥꯔ." ꯊꯥꯗꯣꯏꯗ ꯌꯦꯡꯂꯒ, "ꯏꯆꯦ, ꯑꯩ ꯒꯥꯔꯤ ꯊꯧꯗꯣꯛꯂꯨꯈꯤꯒꯦ, ꯃꯃꯥꯡꯗ ꯂꯩꯕꯤꯔꯝꯃꯨ." ꯊꯥꯗꯣꯏ, "ꯍꯣꯏ ꯍꯣꯏ." ꯊꯥꯗꯣꯏꯗꯨ ꯍꯧꯒꯠꯂꯒ ꯃꯄꯥꯟ ꯊꯣꯛꯈꯤ꯫ ꯊꯣꯏꯕ ꯂꯝꯕꯤꯒꯤ ꯃꯇꯥꯏꯗ ꯂꯩ ꯄꯣꯂꯥꯡꯗꯨ ꯄꯥꯏꯔꯒ ꯒꯥꯔꯤ ꯊꯧꯗꯣꯔꯛꯄ ꯉꯥꯏꯗꯨꯅ ꯂꯩ꯫ ꯁꯅꯥꯊꯣꯏ ꯒꯥꯔꯤ ꯃꯆꯥ ꯑꯃ ꯊꯧꯔꯒ ꯂꯥꯛꯏ꯫ ꯊꯣꯏꯕꯅ ꯂꯦꯞꯂꯤꯕ ꯃꯄꯥꯗꯨꯗ ꯊꯧꯖꯤꯜꯂꯛꯏ꯫ ꯌꯥꯝꯅ ꯊꯨꯅ ꯆꯪꯁꯤꯜꯂꯛꯑꯒ ꯍꯣꯕꯦ ꯍꯣꯕꯦ ꯊꯣꯏꯕꯗꯒꯤ ꯂꯩꯗꯨ ꯂꯧꯔꯒ, "ꯉꯥꯏꯔꯝꯕꯒꯤꯗꯃꯛ ꯊꯥꯒꯠꯆꯔꯤ" ꯍꯥꯏꯔꯒ ꯒꯥꯔꯤ ꯊꯧꯔꯒ ꯆꯠꯈꯤ꯫ ꯊꯣꯏꯕ ꯁꯅꯥꯊꯣꯏ ꯎꯕꯗ ꯃꯤꯍꯨꯜ ꯗꯪ ꯗꯪ ꯆꯣꯡꯂꯛꯏ꯫ ꯉꯥꯏꯍꯥꯛ ꯇꯔꯪꯗ ꯇꯥꯎꯗꯨꯅ ꯂꯩ꯫ ꯁꯅꯥꯊꯣꯏ ꯃꯥꯒꯤ ꯃꯈꯨꯠꯇꯒꯤ ꯂꯩ ꯄꯣꯂꯥꯡꯗꯨ ꯂꯧꯔꯒ ꯆꯠꯈꯤꯕꯗꯨ ꯈꯪꯍꯧꯗꯦ꯫ ꯋꯥꯈꯜ ꯇꯥꯔꯛꯏ꯫ "ꯍꯦ, ꯉꯥꯏꯈꯣ, ꯂꯩꯗꯨ ꯄꯤꯔꯝꯃꯣ, ꯇꯥꯕ꯭ꯔꯣ? ꯂꯩꯗꯨ ꯄꯤꯔꯝꯃꯣ." ꯁꯅꯥꯊꯣꯏ ꯊꯣꯏꯕꯅ ꯍꯥꯏꯔꯤꯕꯗꯨ ꯇꯥꯗꯅ ꯒꯥꯔꯤ ꯃꯆꯥꯗꯨ ꯊꯧꯗꯨꯅ ꯆꯠꯈꯤ꯫ ꯊꯣꯏꯕ ꯁꯅꯥꯊꯣꯏꯕꯨ ꯃꯈꯣꯡꯅ ꯆꯦꯟꯗꯨꯅ ꯇꯥꯟꯅꯈꯤ꯫ ꯊꯪꯅꯕ ꯒꯦꯠꯇꯒꯤ ꯅꯨꯄꯥ ꯑꯃ ꯂꯩ ꯌꯥꯎꯕ ꯄꯣꯂꯥꯡ ꯑꯃ ꯄꯥꯏꯔꯒ ꯊꯣꯛꯂꯛꯏ꯫ ꯊꯣꯏꯕꯅ ꯁꯅꯥꯊꯣꯏꯕꯨ ꯇꯥꯟꯅꯈꯤꯕꯗꯨ ꯌꯦꯡꯗꯨꯅ ꯂꯩꯍꯧꯏ꯫ ꯀꯨꯃꯥꯔ ꯑꯃꯗꯤ ꯊꯥꯗꯣꯏ ꯒꯥꯔꯤ ꯇꯣꯡꯗꯨꯅ ꯒꯦꯠꯂꯣꯝꯗ ꯊꯣꯛꯂꯛꯏ꯫ ꯀꯨꯃꯥꯔ, "ꯁꯥꯔꯗꯨꯕꯨ ꯀꯗꯥꯏꯗ ꯆꯠꯈ꯭ꯔꯕꯖꯥꯠꯅꯣ? ꯁꯤꯗꯁꯨ ꯂꯩꯇꯦꯅꯦ, ꯊꯦꯡꯂꯦꯁꯨ ꯍꯥꯏꯔꯝꯕꯅꯤ." ꯊꯥꯗꯣꯏ, "ꯃꯗꯨꯒꯤ ꯅꯨꯄꯥꯗꯨꯁꯨꯕ ꯀꯩꯝꯇꯒ ꯍꯥꯏꯔꯝꯗꯦ꯫ ꯄ꯭ꯔꯣꯒ꯭ꯔꯥꯝ ꯃꯐꯝꯗ ꯆꯠꯂꯒ ꯌꯦꯡꯂꯁꯤ, ꯒꯥꯔꯤ ꯊꯧꯔꯣ." ꯁꯅꯥꯊꯣꯏ ꯒꯥꯔꯤ ꯊꯧꯗꯨꯅ ꯂꯥꯛꯇꯨꯅ ꯇ꯭ꯔꯥꯐꯤꯛ ꯂꯥꯏꯠ ꯑꯃꯒꯤ ꯃꯄꯥꯗ ꯈꯥꯝꯃꯤ꯫ ꯃꯤꯅꯤꯠ ꯆꯠꯂꯤꯕꯗꯨ ꯉꯥꯏꯗꯨꯅ ꯂꯩ꯫ ꯊꯣꯏꯕ ꯁꯨꯝ ꯇꯥꯟꯅꯔꯛꯄꯅ ꯁꯅꯥꯊꯣꯏꯒꯤ ꯃꯅꯥꯛꯇ ꯌꯧꯁꯤꯜꯂꯛꯏ꯫ ꯇ꯭ꯔꯥꯐꯤꯛ ꯂꯥꯏꯠ ꯑꯗꯨ ꯒ꯭ꯔꯤꯟ ꯁꯤꯒꯅꯦꯜ ꯉꯥꯜꯂꯛꯏ꯫
Sanathoi gari amuk thauge tawbada thoibana maninglomdagi yanboi lakboi tawduna gari maningda tongkalai. Sanathoi khangboi gari boi tunglomda haifet yengi kanano ngasai lei laurpa nupado oirame kari leirage aigi maningda tanaraga tonglai sibo. Thoiba gari khamo wari amukta sanasi. Sanathoi gari machado pere pere haiduna thawi. Ngahak thauraga hairaga lambi gi matai amada tusili. Thoiba karigino aigi leidu nangna lauraga chalise. Sanathoi na hairi da aidi ichena leidu khara thuna lauraga lao haibududa lei lauba lakpani. Kandaringai tanjaduda Kumar amadi thadoi yoksilai. Gari khamduna kumtharaga changsilai. Kumar sar sopro kari kamai taurino. Thoiba sokteda kaisu tawdeda. Sanathoi da ai soi kare aina onana dadagi leise laurure chawbiba yade. Thoiba Sanathoi na hairiba wangang sangangdu tabada wakhalla karigumba ama khanbadawna tawdu. Thoiba yare soiba haibase loina soinariba ngakani. Kumar da yenglaga gari kakalo chalasi. Kumar amadi thadoi tawriba matawdu karino haiba khangdana gari da kakali. Sanathoi ikairap tawdana da lei leihore. Thoiba tungda haifet yenglaga nang adum oijaroda hairaga chatki. Sanathoi leidu tapna khungalaga hogulai. As karino aina ngasi tawrisibo ikaibana siraiba hairaga gari thauraga chatki. Thoibagi gari du leisingna yamna ningthijana leitinglaba hotel amagi mamangda khami. Gari dage kumtharaga changge tawbada mahakki thamoi mihuldu dangdang songlai. Wakhalda khali ngasi sibo karino aigi thamoise yamna songlise. Sanathoi thoibana lagliba hotel duda makutta lei khara pairaga decoration semduna leirami. Thoiba sum changsilakpana Sanathoi gi mapa yausilai. Sanathoi bu ubada ngasai gi nupiduni ni kayada fajakraba machinda sonduna ngahak yengduna leijai. Thadoi da thoiba kari tawrage. Thoiba khangboi kari boi tawduna karisu tawdeda sum kainoma khalubani da. Sanathoi da haifet yenglaga chatki. Sanathoi na mamai leithorakpada thoibana chatkibadu urai. Ngasai gi nupaduni ni kayada chinglemna fajariba masibo kana oigaba. Suniti Sanathoi gi manakta changsilaga kanano yengledubu. Sanathoi mi amasum Suniti o khangjare asida changkriba nupase ngasaidagi nangondane chatoigi yenglamnabani. Sanathoi asengba hotel gi waiter du thulai. Iche somjamta lakbiyo. Suniti amidi Sanathoi animak changki. Thoiba magi staff mayamgi mamangda makoina nongna puthokdaba product ki sample amma puthokduna masak tagle makulu masawa tawduna loiraga mayamdo harauna kuba khonari. Thoiba stage tagi kumtharaga tapna thorei mayam refreshment tawduna lehawi. Sanathoi thoibaga unharami. Sanathoi lakpa ubada kariguma mata hangjage ngasaigi tengnabadu natro. Hoi maneda kari haige. Thoibana hairi kari ming kauge khangjaba yagadro aigidi thoiba kawi. Sanathoi na hairi aigi ming Sanathoi kawi. Thoibaga Sanathoi ga wari sanabadu Kumarna lumduna tarami. Handakdi nupasa wakhal amma khanba malida ngan khaidi nupi uba yadabani. Pabungda haidaba yadre mobile puthokduna Thoibaga Sanathoi ga wari sanaribadu photo nami. Thoiba
ꯍꯧꯖꯤꯛꯄꯨ ꯀꯔꯤ ꯀꯔꯤ ꯍꯣꯠꯅꯔꯤꯒꯦ? ꯁꯅꯥꯊꯣꯏ: ꯏꯆꯦ ꯑꯃꯒꯤꯗ ꯂꯩ ꯌꯣꯟꯕ ꯌꯥꯎꯔꯤ꯫ ꯊꯣꯏꯕ: ꯑꯗꯣ ꯑꯩ ꯑꯣꯐꯤꯁꯀꯤ ꯁ꯭ꯇꯥꯐ ꯈꯔ ꯂꯧꯒꯗꯕ ꯂꯩꯕꯅꯦ, ꯐꯣꯝ ꯊꯥꯖꯤꯜꯂꯛꯑꯣ꯫ ꯃꯁꯤꯗ ꯅꯪꯁꯨ ꯆꯥꯅꯕ ꯊꯕꯛ ꯑꯃ ꯑꯗꯨꯝ ꯇꯧꯕ ꯌꯥꯅꯤ꯫ ꯁꯅꯥꯊꯣꯏ ꯅꯣꯛꯐꯦꯠ ꯇꯧꯔꯒ: ꯍꯣꯏ, ꯑꯩ ꯁꯣꯏꯗꯅ ꯐꯣꯝ ꯊꯥꯖꯤꯜꯂꯛꯀꯦ꯫ ꯊꯣꯏꯕ: ꯑꯩ ꯆꯠꯂꯨꯈꯤꯒꯦ, ꯀꯣꯟꯅ ꯑꯃꯨꯛ ꯊꯦꯡꯅꯔꯁꯤ꯫ ꯈꯔ ꯆꯠꯂꯒ ꯀꯣꯅꯔ ꯃꯄꯥ ꯌꯧꯁꯤꯜꯂꯛꯄꯗ ꯇꯨꯡ ꯍꯟꯗꯨꯅ ꯁꯅꯥꯊꯣꯏꯕꯨ ꯂꯩꯔꯤꯕ꯭ꯔꯥ ꯍꯥꯏꯗꯨꯅ ꯌꯦꯡꯂꯛꯏ꯫ ꯁꯅꯥꯊꯣꯏꯅ ꯊꯣꯏꯕꯗ ꯌꯦꯡꯗꯨꯅ ꯂꯩꯔꯝꯃꯤ꯫ ꯃꯈꯣꯏ ꯑꯅꯤ ꯃꯤꯠꯆꯥꯟꯅꯩ, ꯅꯣꯛꯐꯦꯠ ꯇꯧꯅꯩ꯫ ꯉꯁꯤꯒꯤꯗꯤ ꯋꯥꯔꯤꯁꯤ ꯃꯇꯥꯡ ꯑꯁꯤꯗ ꯂꯣꯏꯁꯤꯟꯖꯔꯦ꯫ ꯃꯊꯪꯒꯤ ꯏꯄꯤꯁꯣꯗ 2ꯗ ꯑꯃꯨꯛ ꯊꯦꯡꯅꯔꯁꯤ꯫ ꯃꯌꯥꯝꯅ ꯋꯥꯔꯤ ꯑꯁꯤꯕꯨ ꯂꯣꯏꯕ ꯐꯥꯎꯕ ꯇꯥꯕꯤꯕꯒꯤꯗꯃꯛ ꯊꯥꯒꯠꯆꯔꯤ꯫ ꯂꯥꯏꯛ ꯑꯃꯗꯤ ꯀꯃꯦꯟ ꯇꯧꯕꯤꯔꯝꯃꯨ꯫ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯁꯤꯟꯕꯤꯔꯝꯃꯨ꯫